ꯂꯨꯄꯥ 100ꯒꯤ ꯌꯣꯡꯆꯥꯛ ꯂꯧꯔꯦ ꯏꯃꯥꯗꯒꯤ꯫ ꯌꯥꯏ꯫ ꯑꯣꯀꯦ꯫ ꯌꯥꯏ, ꯌꯥꯝꯃꯦ꯫ ꯁꯤ ꯃꯌꯥꯝꯁꯦ ꯆꯥꯔꯒ ꯐꯖꯅ ꯊꯤ ꯐꯥꯏꯊꯔꯒꯦ, ꯏꯃꯥ꯫ Okay, guys, welcome back again to my video, ꯃꯌꯥꯝ ꯀꯣ꯫ ꯉꯁꯤꯗꯤ ꯕ꯭ꯂꯣꯒꯁꯦ, ꯑꯁ, ꯕ꯭ꯂꯣꯒꯤꯡ ꯑꯣꯏꯅ ꯇꯧꯔꯦ꯫ ꯑꯗꯨꯁꯨ ꯄꯣꯠ ꯂꯩꯕ ꯆꯠꯄꯒꯤ꯫ ꯁꯨꯝ ꯄꯣꯠ ꯆꯩ ꯂꯩꯕ ꯌꯦꯡꯒꯦ ꯇꯧꯕꯅꯦ, ꯄꯣꯠ ꯆꯩ ꯂꯩꯕꯀꯣ꯫ ꯑꯗꯣ ꯄꯣꯠ ꯆꯩꯁꯨ ꯂꯩꯁꯦ ꯃꯌꯥꯝ꯫ ꯍꯥꯏ꯫ ꯃꯌꯥꯝ ꯑꯥꯏꯐꯣꯟ ꯂꯩꯕ ꯆꯠꯂꯨꯒꯦꯀꯣ꯫ Okay. Hello. It's okay. ꯃꯌꯥꯝ, ꯑꯩ ꯆꯠꯂꯤꯁꯦ ꯑꯥꯏꯐꯣꯟ ꯂꯩꯕꯅꯤ ꯆꯠꯂꯤꯁꯦ꯫ ꯍꯤꯟꯖꯥꯡ ꯅꯥꯄꯤ ꯈꯔꯒ ꯂꯩꯈꯤꯁꯦ ꯑꯗꯨꯗꯨꯒ꯫ ꯏꯃꯥ, ꯁꯤꯁꯦ ꯀꯩꯅꯣ? ꯎꯌꯦꯟ꯫ ꯆꯩꯔꯥꯎꯕꯗ ꯍꯥꯞꯄ꯫ ꯆꯥꯔꯤꯉꯩ ꯇꯨꯝꯕ ꯇꯣꯏꯗꯕꯗꯣ? ꯑꯣꯛꯄ ꯅꯥꯏꯗꯕꯗꯣ꯫ ꯑꯣꯛꯄ ꯅꯥꯏꯗꯕ ꯅꯠꯇꯦ, ꯆꯥꯔꯤꯉꯩ ꯑꯗꯨꯝ ꯁꯥꯏꯔꯤꯉꯩ ꯇꯣꯏꯗꯕꯗꯨꯔꯕ? ꯅꯠꯇꯦ ꯃꯤ ꯁꯤꯗꯤ꯫ ꯑꯣ꯫ ꯑꯣꯛꯄ ꯅꯥꯏꯗꯕ꯫ ꯆꯥꯔꯤꯉꯩ ꯑꯣꯛꯄ ꯅꯥꯏꯗꯕ꯫ ꯑꯣ꯫ ꯀꯌꯥ ꯀꯌꯥ ꯌꯣꯟꯒꯦꯗꯣ ꯁꯦꯝ ꯃꯆꯥꯁꯤꯗ? 100, 100ꯅꯤ꯫ ꯑꯁ, ꯏꯃꯥ ꯌꯥꯝ ꯇꯥꯡꯃꯟꯈ꯭ꯔꯦ꯫ ꯑꯩ ꯁꯦꯝ ꯂꯩꯔꯨꯈꯤꯒꯦ꯫ ꯍꯜꯂꯛꯄꯗ ꯆꯪꯉꯛꯀꯦ꯫ ꯅꯪꯒꯤ ꯁꯦꯟꯗꯟꯗꯣ ꯌꯥꯝ ꯐꯖꯗ꯭ꯔꯦ꯫ ꯑꯁꯤꯁꯦ ꯑꯃ ꯂꯩꯕꯤꯔꯒꯦ꯫ ꯂꯩꯔꯣ, ꯂꯩꯔꯣ, ꯂꯩꯔꯣ꯫ ꯑꯩ ꯁꯦꯟꯗꯟ ꯂꯩꯔꯗꯤ ꯈꯪꯗ꯭ꯔꯤꯕ ꯁꯤ꯫ ꯑꯩꯅ ꯇꯣꯡꯉꯤꯁꯤꯅ ꯃꯥꯒꯤ꯫ ꯌꯣꯟꯅꯒꯨꯝꯁꯤꯀꯣ ꯑꯗꯨꯃꯥꯏꯅ꯫ ꯑꯣꯀꯦ꯫ ꯍꯧꯖꯤꯛ ꯑꯩꯅ ꯆꯪꯉꯤꯁꯦ ꯑꯥꯏꯐꯣꯟ ꯂꯩꯐꯝ ꯁ꯭ꯇꯣꯔꯗꯅꯤꯀꯣ ꯃꯌꯥꯝ꯫ ꯑꯗꯨꯝ ꯚꯤꯗꯤꯑꯣ ꯅꯝ ꯅꯝ ꯆꯪꯉꯛꯀꯦ ꯌꯥꯕ꯭ꯔꯥ, ꯏꯌꯥꯝꯕ? ꯚꯤꯗꯤꯑꯣ ꯅꯝ ꯅꯝ ꯑꯗꯨꯝ ꯆꯪꯉꯛꯀꯦ ꯌꯥꯕ꯭ꯔꯥ? ꯒꯣꯄ꯭ꯔꯣ꯫ ꯒꯣꯄ꯭ꯔꯣ ꯂꯩꯔꯦ꯫ ꯎꯏ, ꯁ꯭ꯄꯤꯀꯔꯁꯤꯃꯗꯤ ꯌꯥꯝ ꯄꯥꯝꯃꯦ꯫ ꯍꯧꯔꯦꯅ ꯈꯅꯥꯡꯗꯣ꯫ ꯇꯥꯡꯅ ꯊꯣꯛꯑꯣ ꯑꯝꯇ꯫ ꯁꯤ ꯀꯔꯤꯅꯣ? ꯁꯤ ꯀꯔꯤ ꯀꯔꯤ ꯑꯦꯁꯦꯁꯔꯤꯅꯣ ꯁꯤ ꯂꯩꯁꯤ? ꯒꯣꯄ꯭ꯔꯣꯒꯤ꯫ ꯑꯣ꯫ ꯒꯤꯝꯕꯜꯗꯣ꯫ ꯑꯣꯀꯦ꯫ ꯒꯣꯄ꯭ꯔꯣ ꯉꯥꯛꯇꯅꯤ꯫ ꯑꯣꯀꯦ, ꯑꯥꯏꯐꯣꯟ꯫ ꯀꯩꯅꯣꯝꯇꯪ ꯍꯪꯒꯦ ꯌꯥꯒꯗ꯭ꯔꯥ? ꯑꯥꯏꯐꯣꯟ ꯁꯦꯀꯦꯟ ꯍꯦꯟꯗ ꯂꯩꯒꯗ꯭ꯔꯣ? ꯍꯥ? ꯑꯥꯏꯐꯣꯟ ꯁꯦꯀꯦꯟ ꯍꯦꯟꯗ ꯂꯩꯒꯗ꯭ꯔꯣ? ꯑꯣꯀꯦ꯫ ꯑꯥꯏꯐꯣꯟ ꯁꯦꯀꯦꯟ ꯍꯦꯟꯗ ꯌꯥꯎꯒꯗ꯭ꯔꯣ, ꯏꯌꯥꯝꯕ? ꯁꯦꯀꯦꯟꯗꯤ ꯂꯩ꯫ ꯁꯤ ꯚꯤꯗꯤꯑꯣ ꯅꯝꯃꯦ, ꯌꯨꯇꯨꯕꯀꯤꯗ ꯇꯣꯉꯥꯟꯅ ꯁꯤ꯫ ꯅꯨꯡꯉꯥꯏꯇꯕ꯭ꯔꯣ? ꯅꯨꯡꯉꯥꯏꯇ꯭ꯔꯒꯗꯤ ꯃꯨꯊꯠꯇꯣꯏꯔꯣ? ꯑꯁꯦꯡꯕ ꯐꯩ ꯅꯠꯇꯦ꯫ ꯃꯨꯊꯠꯂꯒꯦ꯫ ꯑꯥꯏꯐꯣꯟ ꯁꯦꯀꯦꯟ ꯍꯦꯟ ꯂꯩꯒꯦ ꯇꯧꯔꯒ ꯑꯍꯟꯕ ꯃꯐꯝꯗ ꯄꯨꯁꯜꯂꯛꯄ ꯑꯗꯨꯒꯨꯝꯕ ꯃꯁꯤ꯫ ꯀꯃꯥꯏꯅ ꯇꯧꯒꯦ ꯍꯥꯏꯅꯣ? ꯁꯦꯝ ꯂꯩꯔꯨꯁꯤꯗꯅ꯫ ꯁꯦꯝ ꯀꯦꯖꯤ ꯑꯝꯇ ꯂꯩꯖꯦ ꯍꯥꯏꯔꯒ ꯑꯦꯄꯜ ꯂꯩꯖꯒꯦ꯫ ꯃꯌꯥꯝ ꯀꯣ, ꯉꯥꯏꯈꯣ, ꯑꯩ ꯀꯩꯅꯣꯝ ꯍꯥꯏꯒꯦ ꯇꯥꯎ꯫ ꯉꯥꯏꯈꯣ, ꯑꯩ ꯍꯥꯏꯁꯦ ꯇꯥꯎ꯫ ꯑꯦꯄꯜ ꯂꯩꯕ꯫ ꯃꯌꯥꯝ ꯀꯣ, ꯑꯥꯏꯐꯣꯟ ꯂꯩꯒꯦ ꯇꯧꯕꯅꯦꯕ꯫ ꯑꯥꯏꯐꯣꯟꯁꯦ ꯑꯩꯅ ꯍꯥꯏꯕꯗꯤ ꯁꯦꯀꯦꯟ ꯍꯦꯟ ꯂꯩꯒꯦ ꯇꯧꯕꯅꯦꯕ, ꯑꯩ ꯐꯣꯟꯁꯦ ꯄꯤꯊꯣꯛꯑꯒ ꯄꯩꯁꯥ ꯈꯔ ꯍꯥꯞꯆꯤꯜꯂꯒ꯫ ꯑꯗꯨꯒ ꯃꯥꯅ ꯑꯍꯟꯕ ꯂꯩꯐꯝꯗ ꯄꯨꯁꯜꯂ ꯆꯪꯉꯦꯕ꯫ ꯃꯁꯤ ꯑꯉꯥꯡꯁꯦ ꯐꯔꯣꯏꯗꯣꯏꯕ ꯑꯉꯥꯡꯅꯤ꯫ ꯍꯥꯏ, ꯍꯦꯜꯂꯣ, ꯍꯦꯜꯂꯣ꯫ ꯑꯁ, ꯗꯥꯏꯔꯦꯛ ꯅꯪ ꯚꯤꯗꯤꯑꯣ ꯊꯥꯒꯠ ꯌꯥꯗꯕ, ꯀꯣꯄꯤꯔꯥꯏꯠ ꯆꯥꯒꯗꯕ ꯄ꯭ꯂꯥꯟꯁꯤꯗ꯫ ꯆꯥꯔꯣꯏ, ꯁꯨꯡꯆꯥ ꯆꯥꯔꯣꯏ꯫ ꯁ꯭ꯇ꯭ꯔꯥꯏꯛ ꯊꯥꯔꯛꯀꯦ꯫ ꯅꯥꯎ ꯁꯛ ꯀꯩꯀꯩꯅꯣ ꯅꯨꯃꯤꯗꯥꯡ ꯆꯥꯁꯤꯜꯂꯛꯑꯦ꯫ ꯀꯩꯀꯩꯅꯣ ꯈꯜꯂꯦ꯫ ꯀꯔꯤ ꯂꯩꯁꯦ ꯍꯥꯏꯅꯣ? ꯅꯣꯏ ꯁꯦꯝ ꯂꯩꯅꯦ ꯍꯥꯏꯗꯥꯏꯅꯦ? ꯁꯦꯝꯗꯣ ꯁꯤꯗꯩ ꯂꯩꯕ ꯌꯥꯔꯣꯏꯕ, ꯂꯝꯕꯤꯗꯤ ꯂꯩꯔꯨꯁꯦꯕ ꯂꯥꯛꯑꯣ꯫ ꯈꯨꯠ ꯊꯥꯡꯒꯠꯄ ꯋꯥꯔꯦ ꯃꯌꯥꯝ꯫ ꯍꯥꯏ, ꯍꯦꯜꯂꯣ꯫ ꯍꯥꯏꯌꯣ꯫ ꯉꯥꯏꯈꯣ, ꯀꯩꯅꯣꯝ ꯍꯥꯏꯒꯦ꯫ ꯀꯥꯏ ꯆꯠꯂꯤꯅꯣ ꯅꯪ? ꯍꯥ? ꯍꯧꯖꯤꯛꯀꯤꯗꯣ ꯑꯩꯒꯤ ꯏꯟꯁꯇꯥꯒ꯭ꯔꯥꯝꯗ ꯐ꯭ꯔꯦꯟ ꯂꯩꯅꯕꯅꯦꯕꯀꯣ꯫ ꯑꯗꯣ ꯑꯩꯅꯗꯤ ꯃꯥꯁꯦ ꯃꯁꯛ ꯈꯪꯕ, ꯑꯗꯣ ꯃꯥꯅ ꯑꯩ ꯃꯁꯛ ꯈꯪꯗꯕ꯫ ꯑꯦ, ꯄꯛꯇꯕꯤ꯫ ꯑꯗꯣ ꯍꯧꯖꯤꯛ ꯑꯩꯈꯣꯏ ꯆꯠꯂꯤꯁꯦ ꯁꯦꯝ ꯂꯩꯒꯦ꯫ ꯁꯦꯝ ꯀꯦꯖꯤ ꯐ꯭ꯂꯠ ꯇꯧꯒꯦ ꯇꯧꯕ, ꯃꯃꯥ ꯌꯥꯎꯕꯗ ꯇꯧꯅꯤꯡꯗꯗꯅ ꯑꯩ ꯇꯣꯛꯑꯕ꯫ ꯁꯦꯝ ꯍꯥꯏꯔꯒ ꯑꯃꯅ ꯁꯟꯃꯇꯤꯗ ꯑꯥꯏꯐꯣꯟ ꯂꯩ ꯆꯪꯉꯤꯕ, ꯁꯦꯝ ꯂꯩꯁꯦ ꯍꯥꯏꯔꯒ ꯑꯥꯏꯐꯣꯟ ꯂꯩ ꯆꯪꯈ꯭ꯔꯦ ꯍꯥꯏꯕ꯫ ꯁꯦꯝꯒ ꯁꯦꯝ ꯆꯞ ꯃꯥꯟꯅꯕꯗꯨꯗ꯫ ꯁꯪꯕꯩ ꯋꯥꯅꯤ ꯀꯩꯗꯧꯔꯒꯦ? ꯁꯦꯀꯦꯟ ꯍꯦꯟ ꯐꯣꯟ ꯊꯤꯖ ꯑꯩꯁꯤ ꯄꯤꯔꯒ ꯑꯥꯏꯐꯣꯟ ꯑꯃ ꯂꯧꯁꯦ ꯍꯥꯏꯒꯦ ꯇꯧꯕ꯫ ꯅꯠꯇꯦ, ꯑꯩꯅ ꯍꯥꯏꯕꯗꯤ ꯑꯩꯗꯤ ꯁꯦꯝ ꯂꯩꯁꯦ ꯍꯥꯏꯔꯒ ꯅꯪꯅ ꯑꯥꯏꯐꯣꯟ ꯁꯦꯝ ꯂꯩ ꯆꯪꯉꯤꯁꯦ ꯀꯩꯒꯤꯅꯣ? ꯀꯣꯟꯅꯗ꯭ꯔꯕ ꯁꯦꯝ? ꯆꯥꯕ ꯌꯥꯕ ꯁꯦꯝ ꯍꯥꯏꯕꯅꯦ ꯅꯪꯅ꯫ ꯁꯤ ꯌꯨꯡꯍꯟꯕ ꯑꯝꯗ ꯌꯨꯡꯍꯟꯕꯁꯤ ꯂꯨꯄꯥ ꯀꯌꯥ ꯂꯧꯒꯦ? 10꯫ 2 ꯇꯧꯔꯒꯅ 20꯫ ꯑꯗꯣ 1 ꯇꯧꯕ ꯁꯥꯖꯟꯅꯔꯒ 2 ꯇꯧꯕꯗꯤ ꯀꯃꯥꯏꯅ ꯇꯧꯕ? ꯃꯤꯅꯩꯃꯟꯕ꯫ ꯅꯪ ꯑꯩꯅ ꯈꯔ ꯍꯥꯞꯄꯣ꯫ ꯍꯥꯞꯄꯗꯤ ꯍꯥꯞꯄꯔꯣꯏ꯫ ꯈꯔ ꯍꯥꯞꯄꯣ, ꯃꯆꯥ ꯉꯥꯛꯇ ꯉꯥꯏꯔꯦ ꯇꯨ, ꯁꯤ ꯌꯥꯗ꯭ꯔꯦ꯫ ꯇꯨ, ꯁꯤ ꯈꯨꯏꯔꯦ, ꯇꯨ ꯈꯨꯏꯔꯦ, ꯇꯨ꯫ ꯀꯥꯁꯃꯤꯔꯗꯤ ꯈꯨꯏꯕꯅꯦ ꯁꯨꯃꯥꯏꯅ꯫ ꯌꯥꯗꯦ, ꯈꯨꯏꯔꯦ꯫ ꯑꯃꯒ ꯍꯥꯞꯄꯣ, ꯑꯈꯨꯏꯕꯁꯤ ꯁꯦꯝꯕ꯫ ꯄꯥꯝꯗ꯭ꯔꯗꯤ ꯇꯣꯛꯑꯣ ꯌꯥꯏꯌꯦ꯫ ꯑꯆꯧꯕ ꯑꯃ꯫ ꯑꯩ 150 ꯑꯣꯟꯕꯅꯦ꯫ ꯏꯃꯥ, ꯀꯗꯔ ꯇꯧꯔꯛꯀꯅꯨꯀꯣ꯫ ꯑꯦꯄ꯭ꯔꯤꯜ ꯐꯨꯜ ꯇꯧꯔꯛꯀꯅꯨꯀꯣ꯫ ꯉꯁꯤ ꯑꯦꯄ꯭ꯔꯤꯜ ꯐꯨꯜꯂꯣ? ꯑꯦꯄ꯭ꯔꯤꯜ ꯐꯨꯜꯅꯤ ꯀꯩꯅꯣ꯫ ꯏꯃꯥꯗꯒꯤ ꯂꯧꯔꯦ꯫ ꯑꯗꯣ ꯏꯃꯥꯅ ꯑꯩꯅ ꯚꯤꯗꯤꯑꯣ ꯅꯝꯕꯁꯤꯗ ꯑꯃ ꯅꯨꯡꯁꯤꯗꯅ ꯍꯥꯄꯛꯑꯅꯤ꯫ ꯍꯥꯄꯛꯑꯅꯤ, ꯌꯦꯡꯉꯣ ꯇꯨ꯫ ꯈꯔ ꯍꯥꯞꯄꯣ꯫ ꯑꯃꯇꯗꯤ ꯍꯥꯞꯄꯣ, ꯀꯩꯗꯧꯔꯒꯦ ꯑꯗꯨꯅꯦ? ꯑꯁ, ꯌꯦꯡꯉꯨꯅꯦ꯫ ꯍꯥꯄꯛꯏꯁꯦ ꯑꯝꯇ ꯌꯦꯡꯒꯦ, ꯑꯝꯇ ꯌꯦꯡꯒꯦ, ꯏꯃꯥ, ꯑꯝꯇ ꯌꯦꯡꯒꯦ꯫ ꯁꯤ ꯍꯥꯄꯛꯏꯅꯦ, ꯌꯦꯡꯉꯣ ꯇꯨ꯫ ꯎꯕ꯭ꯔꯥ ꯌꯦꯡꯉꯣ꯫ ꯁꯤ ꯍꯥꯄꯛꯏꯅꯦ, ꯌꯦꯡꯉꯨꯅꯦ꯫ ꯄꯦꯜꯂꯦ ꯑꯁꯦꯡꯕ꯫ ꯄꯦꯜꯂꯦ ꯑꯁꯦꯡꯕ, ꯏꯃꯥ꯫ ꯌꯥꯝꯅꯀꯣ꯫ ꯈꯔ ꯆꯥꯎꯕ, ꯈꯔ ꯆꯥꯎꯕ꯫ ꯑꯁ! ꯑꯝꯇ ꯀꯛꯊꯠꯂꯣ ꯏꯕꯨꯡꯉꯣ, ꯏꯃꯥꯒꯤ ꯁꯛꯇꯨ ꯌꯥꯝ ꯊꯤꯕꯅꯦ꯫ ꯏꯃꯥ ꯎꯗꯦ, ꯁꯛ ꯎꯗꯦ꯫ ꯍꯌꯦꯡ ꯁꯟꯗꯦ, ꯍꯌꯦꯡ ꯁꯟꯗꯦꯁꯦ ꯑꯩꯒ ꯕꯤꯇꯨꯒ ꯗꯦꯠ ꯆꯠꯂꯅꯤ ꯃꯌꯥꯝ ꯀꯣ꯫ ꯑꯩ ꯒꯥꯔꯤ ꯁꯦꯝꯂꯦ, ꯑꯩ ꯒꯥꯔꯤꯗ ꯇꯣꯡꯍꯜꯂꯅꯤ ꯀꯣ꯫ ꯗꯦꯠ ꯆꯠꯂꯅꯤ꯫ ꯑꯗꯣ ꯉꯁꯤꯒꯤ ꯚꯤꯗꯤꯑꯣꯁꯤꯗꯤ ꯑꯩꯅ ꯁꯨꯝ ꯑꯦꯄ꯭ꯔꯤꯜ ꯐꯨꯜ ꯅꯨꯃꯤꯠ ꯑꯣꯏꯕꯒꯤ ꯁꯨꯝ ꯚꯤꯗꯤꯑꯣ ꯑꯃ ꯁꯨꯝ ꯊꯥꯒꯠꯀꯦꯅ ꯁꯨꯝ ꯀꯣ꯫ ꯃꯌꯥꯝ ꯀꯣ, ꯑꯩꯅ ꯍꯥꯏꯅꯤꯡꯕꯗꯤ ꯀꯣ, ꯑꯦꯄ꯭ꯔꯤꯜ ꯐꯨꯜ ꯅꯨꯃꯤꯠꯇ ꯀꯣ, ꯅꯣꯏ ꯅꯣꯏ ꯄꯥꯝꯖꯕ ꯅꯨꯄꯤꯁꯤꯡꯗꯣ ꯆꯥꯟꯁ ꯑꯃ ꯂꯧꯔꯒ ꯄ꯭ꯔꯣꯄꯣꯁ ꯇꯧꯍꯧꯔꯣ꯫ ꯑꯦꯄ꯭ꯔꯤꯜ ꯐꯨꯜ ꯅꯨꯃꯤꯠ ꯑꯣꯏꯔꯒꯁꯨ ꯀꯔꯤꯝ ꯀꯥꯏꯗꯦ, ꯐꯥꯒꯤ ꯇꯧꯕꯅꯤ ꯍꯥꯏꯖꯤꯜꯂꯒ ꯍꯦꯛꯇ ꯄ꯭ꯔꯣꯄꯣꯁ ꯇꯧꯁꯜꯂꯣ꯫ ꯂꯨꯄꯥ 100ꯒꯤ ꯌꯣꯡꯆꯥꯛ ꯂꯧꯔꯦ ꯏꯃꯥꯗꯒꯤ꯫ ꯌꯥꯔꯦ, ꯌꯥꯔꯦ, ꯌꯥꯔꯦ꯫ ꯑꯣꯀꯦ, ꯌꯥꯝꯃꯦ꯫ ꯁꯤ ꯃꯌꯥꯝꯁꯦ ꯆꯥꯔꯒ ꯐꯖꯅ ꯊꯤ ꯐꯥꯏꯊꯔꯒꯦ ꯏꯃꯥ꯫ ꯉꯁꯤꯒꯤꯗꯤ ꯒꯨꯗ ꯅꯥꯏꯠ꯫